ꯈꯪꯍꯧꯗꯦ ꯅꯥꯀꯟꯗ ꯂꯩꯔꯤꯕ ꯐꯣꯟꯗꯣ ꯇꯥꯞ ꯄꯥꯏꯈꯠꯇꯨꯅ ꯗꯣꯛꯇꯔ ꯄꯨꯔꯅ ꯍꯥꯏꯅ ꯁꯦꯞ ꯇꯧꯔꯤꯕ ꯅꯝꯕꯔꯗꯨꯗ ꯀꯣꯜ ꯇꯧꯁꯤꯜꯂꯨꯏ. ꯍꯜꯂꯣ ꯂꯨꯁꯤꯟꯗꯥ, ꯀꯩ ꯂꯩꯔꯦ? ꯕꯕꯥꯗꯣ ꯃꯁꯥ ꯀꯩꯁꯨ ꯇꯧꯗꯦꯀꯣ? ꯃꯥꯒꯤ ꯅꯨꯄꯥ ꯊꯣꯛꯄ ꯍꯦꯛ ꯇꯥꯕꯗ ꯅꯨꯡꯁꯤꯕ ꯍꯩꯇꯕ ꯃꯤꯁꯨ ꯅꯨꯡꯁꯤꯕ ꯀꯔꯤꯅꯣ ꯍꯥꯏꯕ ꯑꯥꯔꯊ ꯍꯟꯕ ꯉꯝꯗꯧꯕ ꯈꯣꯟꯖꯦꯜꯗꯨꯅ ꯑꯩꯕꯨ ꯇꯔꯪ ꯑꯃꯗ ꯇꯥꯎꯍꯜꯂꯔꯦ. ꯂꯨꯁꯤꯟꯗꯥ, ꯍꯜꯂꯣ, ꯂꯥꯏꯟ ꯇꯠꯈ꯭ꯔꯕꯣ? ꯇꯠꯇꯦꯅꯦ. ꯍꯜꯂꯣ, ꯐꯣꯟꯗꯤ ꯇꯧꯔꯨꯔꯦ, ꯍꯥꯏꯅꯤꯡꯉꯥꯏ ꯋꯥꯗꯤ ꯂꯩꯇꯔꯦ. ꯑꯩ ꯀꯔꯤ ꯍꯥꯏꯅꯤ? ꯂꯨꯁꯤꯟꯗꯥ, ꯇꯥꯗ꯭ꯔꯕꯣ? ꯐꯣꯟꯗꯨ ꯊꯝꯈꯤꯕ ꯇꯥꯔꯦ ꯈꯟꯗꯨꯅ ꯈꯪꯍꯥꯏ ꯍꯥꯏ. ꯑꯍꯥꯎ, ꯇꯥꯏꯌꯦ. ꯌꯥꯝꯕꯨꯡ, ꯀꯩꯒꯤꯅꯣ ꯑꯗꯨ ꯀꯨꯏꯅ ꯇꯨꯃꯤꯟ ꯂꯩꯔꯤꯗꯦ? ꯀꯩꯗꯧꯔꯦ? ꯀꯩꯁꯨ ꯇꯧꯗꯦ. ꯕꯕꯥ ꯃꯁꯥ ꯉꯝꯗꯦ ꯍꯥꯏꯕ꯭ꯔꯣ? ꯕꯕꯥ ꯀꯩꯁꯨ ꯇꯧꯗꯦ. ꯀꯩꯅꯣ ꯐꯣꯟ ꯇꯧꯔꯛꯄꯁꯤ ꯌꯥꯗ꯭ꯔꯣ? ꯕꯕꯥꯒꯤ ꯋꯥ ꯁꯨꯝ ꯍꯪ ꯂꯩꯔꯤꯁꯦ? ꯑꯗꯨꯏ ꯅꯠꯇꯦꯗ, ꯁꯨꯝ ꯕꯕꯥꯗꯣ ꯑꯩꯒꯤ ꯄꯦꯁꯦꯟꯅꯤꯗꯅ. ꯄꯦꯁꯦꯟ ꯑꯃꯒꯤ ꯐꯦꯃꯤꯂꯤ ꯃꯤꯅ ꯐꯣꯟ ꯇꯧꯔꯛꯄꯁꯤ ꯍꯪꯐꯝ ꯊꯣꯛꯇ꯭ꯔꯣ? ꯑꯩ ꯉꯥꯏꯍꯥꯛ ꯇꯨꯃꯤꯟꯅ ꯂꯩ. ꯃꯥꯒꯤ ꯋꯥꯗꯨꯗ ꯀꯔꯤ ꯈꯨꯝꯅꯤ ꯈꯪꯗꯕꯅꯤ. ꯑꯆꯨꯝꯕ ꯍꯥꯏꯔꯛꯄꯁꯦ ꯈꯨꯝꯐꯝ ꯈꯪꯗꯦ. ꯍꯥꯏꯅꯤꯡꯕ ꯋꯥꯗꯨꯃꯗꯤ ꯆꯤꯝꯕꯥꯜ ꯋꯥꯡꯃ ꯂꯥꯜꯂꯛꯎ ꯌꯥꯗ꯭ꯔꯦ. ꯍꯥꯏꯔꯣꯏꯗꯕ ꯋꯥꯗꯨ ꯑꯣꯏꯅ ꯂꯩꯇꯣꯟꯗꯒꯤ ꯅꯥꯟꯊꯣꯛꯈꯤ. ꯌꯥꯝꯕꯨꯡ, ꯏꯆꯥꯎ ꯆꯥꯎꯈꯩ ꯐꯦꯁꯕꯨꯛꯇ ꯍꯥꯕꯤꯕꯦ ꯏꯁꯤꯕ ꯏꯁꯤꯕꯤ ꯇꯧꯅꯕꯗꯣ ꯃꯤꯠ ꯅꯥꯏꯀꯣ? ꯑꯩꯒꯤ ꯋꯥꯗꯨꯗ ꯃꯥꯗꯤ ꯃꯊꯟꯇ ꯇꯨꯃꯤꯟ ꯅꯣꯛꯄ ꯃꯥꯜꯂꯤ. ꯈꯣꯟꯖꯦꯜ ꯍꯥꯏꯐꯦꯠ ꯇꯥꯏ. ꯃꯥꯒꯤ ꯑꯗꯨꯝꯕ ꯃꯑꯣꯡꯗꯨꯗ ꯑꯃꯨꯛꯀ ꯍꯦꯟꯅ ꯈꯣꯏꯗꯧ ꯁꯥꯎꯒꯠꯂꯛꯏ. ꯂꯥꯛꯅ ꯐꯥꯅ ꯉꯝꯗꯕ ꯆꯤꯟꯁꯤꯅ ꯋꯥ ꯃꯈꯥ ꯇꯥꯔꯛꯂꯗꯤ ꯁꯣꯏꯗꯅ ꯑꯦꯛꯁꯤꯗꯦꯟ ꯊꯣꯛꯂꯅꯤ ꯈꯪꯂꯗꯨꯅ ꯑꯩ ꯈꯨꯗꯛꯇ ꯐꯣꯟꯗꯨ ꯀꯛꯏ. ꯑꯗꯨꯒ ꯐꯃꯨꯡ ꯃꯆꯤꯗꯨꯗ ꯂꯥꯛꯇꯅ ꯂꯪꯁꯤꯜꯂꯤ. ꯄꯨꯔꯅꯒꯤ ꯋꯥꯈꯜꯗ ꯑꯟꯗꯂꯣꯟ ꯍꯧꯔꯛꯂꯤꯕ, ꯏꯍꯧ ꯀꯟꯈꯠꯂꯛꯂꯤꯕ ꯃꯊꯥꯁꯦ ꯉꯥꯏꯍꯥꯛ ꯏꯔꯥꯡ ꯂꯥꯛꯁꯤꯟꯅꯕ ꯑꯩ ꯀꯔꯐ꯭ꯌꯨ ꯂꯥꯎꯊꯣꯛꯄ ꯑꯣꯏꯅ ꯆꯥꯛꯈꯨꯝꯗ ꯆꯪꯂꯛꯇꯨꯅ ꯄꯄꯥꯒꯤ ꯆꯤꯅꯤ ꯌꯥꯎꯗꯕꯤ ꯆꯝꯐꯨꯠꯇꯨ ꯐꯨꯠꯂꯤ. ꯑꯗꯨꯒ ꯕꯣꯜ ꯑꯃꯗ ꯍꯥꯞꯇꯨꯅ ꯄꯄꯥꯒꯤ ꯀꯥꯗ ꯄꯨꯁꯤꯜꯂꯛꯏ. ꯃꯥꯒꯤ ꯍꯧꯅꯕꯤ ꯂꯥꯏꯔꯤꯛ ꯑꯃꯗ ꯊꯋꯥꯏ ꯌꯥꯎꯅ ꯄꯥꯗꯨꯅ ꯂꯩꯔꯝꯃꯤ. ꯄꯄꯥ, ꯆꯝꯐꯨꯠ ꯄꯣꯔꯛꯏ, ꯊꯅꯝꯃꯣ ꯇꯦꯕꯜ ꯃꯆꯤꯗꯨꯗ. ꯑꯩ ꯆꯦꯞꯇꯔꯁꯤꯃ ꯂꯣꯏꯁꯤꯜꯂꯒ ꯆꯥꯔꯒꯦ. ꯑꯩ ꯍꯣꯏ ꯃꯥꯏ ꯍꯥꯏꯔꯝꯗꯅ ꯊꯣꯛꯀꯦ ꯇꯧꯕꯒ ꯀꯧꯔꯛꯏ. ꯊꯣꯏꯕꯤ, ꯏꯆꯥ. ꯀꯩ ꯍꯥꯏꯒꯦ? ꯅꯪꯒꯤ ꯄꯥꯕꯨꯡ ꯔꯥꯖꯦꯟꯒꯤ ꯃꯆꯥꯅꯨꯄꯥꯗꯣ ꯈꯪꯉꯤꯗꯅ, SBIꯗ ꯊꯕꯛ ꯇꯧꯕꯗꯣ? ꯍꯣꯏ, ꯈꯪꯉꯤ. ꯄꯄꯥꯗꯣ ꯑꯩꯉꯣꯟꯗ ꯅꯣꯛꯐꯦꯠ ꯇꯧꯔꯛꯏ. ꯀꯩꯅꯣꯅꯤ, ꯅꯪꯒꯤ ꯋꯥꯆꯦꯞꯇꯒ ꯃꯦꯁꯦꯖ ꯂꯥꯛꯂꯗꯤ ꯐꯖꯅ ꯍꯟꯕꯤꯈꯣꯍꯦ. ꯍꯧꯔꯛꯂꯦ ꯑꯩꯒꯤ ꯏꯄꯥꯒꯤꯁꯦ. ꯄ꯭ꯔꯞ ꯊꯣꯛꯂꯛꯏ. ꯑꯩꯒꯤ ꯀꯥꯗ ꯀꯥꯈꯠꯄꯗꯒꯤ ꯆꯥꯛ ꯆꯥꯕꯒꯤ ꯀꯧꯔꯛꯇ꯭ꯔꯤꯐꯥꯎ ꯍꯦꯛ ꯀꯨꯝꯊꯗꯦ. ꯏꯅꯝ ꯊꯧꯔꯥꯅꯤꯅ ꯀꯧꯔꯝꯕꯗꯣ ꯃꯤꯅꯠ 5ꯃꯨꯛ ꯂꯩꯔꯒ ꯀꯨꯝꯂꯛꯄꯗꯗꯤ ꯃꯥꯁꯨ ꯂꯩꯔꯝꯗ꯭ꯔꯦ. ꯄꯄꯥ ꯈꯛ ꯆꯥꯛꯈꯨꯝꯗ ꯑꯩ ꯉꯥꯏꯗꯨꯅ ꯐꯝꯂꯒ ꯂꯩꯔꯝꯃꯤ. ꯑꯩꯁꯨ ꯇꯞꯅ ꯆꯪꯁꯤꯟꯗꯨꯅ ꯆꯤꯌꯔꯗ ꯆꯤꯡꯊꯣꯛꯂꯒ ꯐꯝꯃꯤ. ꯆꯥꯊꯣꯛꯂꯣ, ꯏꯪꯈ꯭ꯔꯅꯤ ꯍꯥꯏꯔꯛꯂꯤꯗꯨꯗ ꯈꯨꯝꯃꯤ. ꯆꯥꯛ ꯆꯥꯅꯤꯡꯕ ꯄꯣꯛꯇꯦꯗ. ꯀꯔꯤ ꯑꯃꯨꯛ ꯆꯥꯁꯤꯜꯂꯨꯔꯦ? ꯄꯄꯥ ꯑꯗꯨꯝ ꯆꯥꯔꯣ, ꯑꯩ ꯁꯨꯝ ꯐꯝꯒꯦ. ꯑꯩꯉꯣꯟꯗ ꯍꯥꯏꯔꯞ ꯌꯦꯡꯂꯝꯂꯒ ꯆꯝꯐꯨꯠ ꯃꯍꯤꯗꯣ ꯊꯛꯏ. ꯑꯗꯨꯒ ꯇꯞꯅ ꯍꯥꯏꯔꯛꯏ. ꯕꯗꯃꯥꯁꯇꯣ ꯀꯅꯥꯅꯣ? ꯑꯩ ꯈꯨꯝꯗꯦ. ꯇꯨꯃꯤꯟ ꯀꯣꯛ ꯅꯣꯟꯊꯔꯒ ꯐꯝꯗꯨꯅ ꯂꯩ. ꯑꯃꯨꯛꯀꯁꯨ ꯍꯥꯏꯔꯛꯏ. ꯐꯥꯔꯒ ꯂꯨꯍꯣꯡꯁꯤꯔꯣ? ꯑꯁ ꯄꯄꯥ, ꯐꯥꯒꯤ ꯃꯇꯥꯡ ꯌꯥꯝ ꯆꯥꯗꯦ. ꯃꯥꯗꯤ ꯑꯩꯉꯣꯟꯗ ꯌꯦꯡꯂꯒ ꯅꯣꯛꯊꯣꯔꯛꯏ. ꯑꯩꯁꯨ ꯍꯧꯖꯤꯛꯇꯗ ꯏꯀꯥꯏꯔꯛꯏ. ꯑꯗꯨꯕꯨ ꯀꯩꯝ ꯇꯧꯗꯕ ꯁꯥꯔꯒ ꯏꯁꯧ ꯂꯥꯡꯁꯤꯜꯂꯤ. ꯑꯩꯅ ꯍꯪꯉꯛꯀꯅꯨ ꯍꯥꯏꯔꯒ ꯍꯪꯉꯛꯏ. ꯍꯥꯏꯅꯤꯡꯗꯦ ꯍꯥꯏꯕ ꯄꯄꯥ. ꯌꯥꯝ ꯍꯪꯉꯛꯀꯅꯨ, ꯁꯥꯎꯅꯤꯡꯉꯤ. ꯋꯥꯍꯩ ꯈꯔꯗꯣ ꯍꯥꯏꯔꯝꯃꯒ ꯑꯩ ꯏꯀꯥꯏ ꯈꯥꯡꯗꯒꯤ ꯄ꯭ꯔꯞ ꯊꯣꯛꯂꯛꯂꯦ. ꯀꯣꯏꯅꯗꯕꯒꯤ ꯍꯧꯅꯕꯤ ꯑꯩ ꯏꯁꯥꯒꯤ ꯑꯣꯏꯕ ꯋꯥꯁꯦ ꯑꯗꯨꯛ ꯍꯥꯏꯔꯨꯕ ꯈꯛꯅꯤ. ꯇꯁꯦꯡꯅ ꯍꯥꯏꯔꯕꯗ ꯉꯁꯤ ꯐꯥꯎꯗ ꯄꯄꯥ ꯏꯕꯥꯅꯤꯁꯦ ꯏꯃꯥꯟꯅꯕꯗꯧꯅ ꯂꯣꯏꯅꯕꯅꯤ. ꯀꯔꯤꯒꯤꯁꯨ ꯂꯣꯏꯅꯔꯣꯏ. ꯌꯨꯝꯁꯤꯗ ꯂꯩꯔꯛꯂꯤꯁꯦ ꯏꯕꯥꯅꯤ ꯈꯛꯅꯤ, ꯑꯇꯣꯞꯄ ꯌꯥꯎꯗꯦ. ꯑꯩꯅ ꯒ꯭ꯌꯥꯟ ꯍꯦꯛ ꯇꯥꯔꯛꯄꯗꯒꯤ ꯑꯩꯒꯤ ꯑꯋꯥ ꯅꯨꯡꯉꯥꯏ ꯄꯨꯝꯕꯗ ꯌꯥꯎꯗꯨꯅꯇ ꯂꯥꯛꯂꯤꯕꯁꯦ ꯄꯄꯥꯅꯤ. ꯄꯄꯥꯁꯨ ꯑꯩꯕు ꯃꯆꯥꯅꯤ ꯍꯥꯏꯗꯨꯅ ꯂꯥꯞꯊꯣꯛꯅ ꯀꯣꯏꯊꯣꯛꯅ ꯊꯝꯗꯦ. ꯃꯥ ꯌꯥꯝ ꯁꯤꯡꯉꯤ. ꯑꯩꯒꯤ ꯏꯃꯥ ꯍꯥꯏꯕꯗꯨꯃ ꯂꯩꯇ꯭ꯔꯕꯅꯤꯅ ꯑꯩꯅ ꯀꯔꯤ ꯑꯔꯣꯟ ꯑꯊꯨꯞ ꯇꯧꯈꯤꯅꯤ ꯀꯤꯕꯗꯒꯤ ꯑꯁꯨꯛ ꯅꯛꯁꯤꯟꯅ ꯂꯣꯏꯅꯕꯁꯨ ꯑꯣꯏꯔꯝꯕ ꯌꯥꯏ. ꯑꯩꯒꯤꯗꯤ ꯄꯥꯎ ꯇꯝꯐꯝꯁꯤ ꯄꯤꯁꯛ ꯄꯤꯛꯂꯤꯉꯩꯗꯒꯤ ꯄꯄꯥꯗ ꯑꯣꯏꯕꯅꯤ. ꯑꯩꯅ ꯍꯥꯏꯔꯤꯕ ꯃꯤꯁꯤ ꯄꯨꯔꯅꯤ ꯍꯥꯏꯕꯁꯦ ꯄꯄꯥꯗ ꯍꯥꯏꯗꯣꯛꯂꯁꯤꯔ ꯈꯜꯂꯤ. ꯑꯗꯨꯕꯨ ꯍꯥꯏꯔꯨꯔꯒ ꯀꯔꯤ ꯀꯥꯟꯅꯅꯤ? ꯀꯥꯟꯅꯐꯝꯁꯨ ꯂꯩꯔꯣꯏ. ꯑꯔꯦꯝꯕꯗ ꯑꯩꯒꯤ ꯃꯁꯥ ꯅꯥꯔꯤꯕ ꯏꯄꯥꯁꯦ
ꯃꯊꯥ ꯁꯥꯍꯟꯅꯤꯡꯗꯦ. ꯅꯨꯡꯁꯤꯕ ꯍꯥꯏꯕ ꯋꯥꯍꯩꯁꯤꯗ ꯑꯩꯅ ꯑꯁꯨꯛ ꯂꯨꯞꯀꯅꯤ ꯍꯥꯏꯕꯗꯤ ꯑꯩ ꯃꯪꯗ ꯐꯥꯎ ꯃꯪꯂꯨꯗꯕꯅꯤ. ꯑꯩ ꯏꯁꯥ ꯏꯊꯟꯇꯁꯨ ꯑꯉꯛꯄ ꯄꯣꯛꯆꯩ. ꯀꯔꯤꯒꯤꯅꯣ ꯑꯩꯅ ꯑꯁꯨꯛ ꯃꯥꯕꯨ ꯅꯨꯡꯁꯤꯕ ꯄꯣꯛꯂꯨꯔꯤꯕ? ꯑꯩꯁꯦ ꯑꯉꯥꯎꯕꯤ ꯑꯣꯜꯂꯦ. ꯋꯥꯈꯜ ꯃꯤꯃꯥꯟꯅꯗ꯭ꯔꯦ. ꯀꯥꯡ ꯍꯧꯕꯗꯒꯤꯅ ꯂꯣꯏꯕ ꯐꯥꯎꯕꯒꯤ ꯅꯨꯃꯤꯠ 9ꯅꯤꯗꯣ ꯑꯩꯉꯣꯟꯗꯗꯤ ꯀꯥꯡꯈꯣꯡ ꯍꯦꯛ ꯆꯥꯏꯔꯒ ꯂꯣꯏꯁꯤꯟꯈꯤ. ꯌꯥꯔꯤꯃꯈꯩ ꯏꯁꯥꯁꯦ ꯊꯕꯛ ꯆꯤꯟꯍꯟꯅꯕ ꯍꯣꯠꯅꯕꯗ ꯅꯣꯡꯃꯗ ꯏꯃꯨꯡꯒꯤ ꯋꯥꯏ 4ꯔꯛ ꯇꯩꯔꯤ. ꯐꯖꯔꯦ ꯑꯩꯈꯣꯏꯒꯤ ꯌꯨꯝꯗꯗꯤ ꯑꯂꯥꯗꯤꯟꯒꯤ ꯕꯨꯠꯅ ꯄꯨꯊꯣꯛꯄ ꯕꯪꯒ꯭ꯂꯣ ꯃꯥꯜꯂꯤ. ꯃꯇꯝ ꯂꯦꯟꯐꯝ ꯈꯪꯗꯕꯒꯤ ꯑꯩ ꯍꯟꯗꯛ ꯇꯤꯚꯤ ꯁꯤꯔꯤꯌꯦꯜ ꯀꯟꯅ ꯌꯦꯡꯈꯠꯂꯛꯂꯤ. ꯋꯥꯔꯤꯁꯤꯅ ꯖꯥꯠ-ꯖꯥꯠꯅꯤ. ꯅꯨꯄꯥ ꯆꯞ ꯃꯥꯟꯅꯕꯗꯨꯗ ꯍꯟꯖꯤꯟ ꯍꯟꯖꯤꯟ ꯍꯦꯔꯣꯏꯟꯗꯨꯅ 3ꯂꯛ ꯂꯨꯍꯣꯡꯕꯁꯨ ꯌꯥꯎꯔꯤ. ꯅꯥꯒꯤꯟ ꯁꯤꯔꯤꯌꯦꯜꯁꯤꯅ ꯑꯃꯨꯛ ꯄꯥꯔꯠ 2 ꯊꯣꯛꯂꯛꯏ. ꯑꯇꯩ ꯌꯦꯡꯕꯁꯤ ꯕꯤꯠ ꯂꯩꯔꯛꯇꯗꯅ NTVꯒꯤ ꯕꯥꯕꯤꯖꯤ ꯘꯔ ꯄꯔ ꯍꯦꯗꯣ ꯀꯟꯅ ꯌꯦꯡꯂꯒ ꯑꯩ ꯌꯥ ꯍꯤꯒꯠꯂꯤ ꯅꯨꯡꯇꯤꯒꯤ. ꯃꯤꯗꯤ ꯌꯨꯝꯗ ꯁꯨꯝ ꯂꯩꯁꯤꯜꯂꯗꯤ ꯅꯣꯏꯈꯠꯂꯦ ꯍꯥꯏꯅꯩ. ꯑꯩꯅ ꯁꯨꯝ ꯀꯪꯊꯔꯛꯂꯦ. ꯏꯅꯝ ꯊꯧꯔꯥꯅꯤꯅ ꯄꯥꯈꯠꯇꯨꯅ ꯍꯪꯕꯁꯨ ꯌꯥꯎꯏ. ꯕꯦꯕꯦ, ꯅꯪꯕꯨ ꯀꯩꯗꯧꯔꯒꯦ ꯅꯁꯥꯗꯣ? ꯅꯥꯔꯕꯣ ꯏꯄꯠ ꯄꯠꯂꯤꯁꯤꯕꯣ? ꯃꯥꯗꯤ ꯈꯪꯖꯄꯣꯠꯇꯦ ꯑꯩꯅ ꯁꯣꯝꯗ ꯅꯥꯔꯤꯕ ꯂꯩꯅꯥꯁꯤ. ꯐꯣꯡꯗꯣꯛꯇꯕ ꯅꯨꯡꯁꯤꯕꯒꯤ ꯂꯩꯅꯥꯅꯤ. ꯑꯩ FBꯁꯨ ꯄꯥꯏꯗ꯭ꯔꯦ, WhatsApp ꯁ꯭ꯇꯦꯇꯁꯁꯨ ꯌꯦꯡꯗ꯭ꯔꯦ. ꯀꯩꯗꯧꯅꯔꯨꯅꯤ? ꯑꯗꯨꯒꯨꯝꯕꯁꯤꯡꯗ ꯆꯪꯂꯨꯔꯒ ꯊꯃꯣꯏ ꯂꯥꯏꯃꯟ ꯑꯣꯏꯅꯕꯅꯤ. ꯀꯥꯎꯕ ꯇꯝꯂꯤꯕꯅꯤ ꯑꯩ. ꯃꯥꯒꯤ ꯋꯥꯈꯜ ꯈꯟꯗꯅꯕ ꯍꯣꯠꯅꯔꯤꯕꯅꯤ. ꯉꯝꯅꯤ ꯈꯜꯂꯒ ꯑꯩꯒꯤ ꯅꯤꯡꯉꯥꯏ ꯆꯥꯎꯕꯤ ꯊꯃꯣꯏꯒꯤ ꯆꯀ꯭ꯔꯤ ꯊꯦꯝꯂꯤꯕꯅꯤ. ꯅꯨꯡꯁꯤꯕꯁꯤꯁꯨ ꯑꯁꯨꯛ ꯋꯥꯔꯝꯒꯅꯤ ꯍꯥꯏꯕ ꯑꯩ ꯈꯪꯂꯨꯗ꯭ꯔꯤ. ꯑꯩꯒꯤ ꯌꯥꯍꯧ ꯊꯦꯡꯕꯤ ꯅꯨꯡꯁꯤꯕꯁꯦ ꯀꯣꯔꯧꯒꯤ ꯑꯌꯥꯛꯄ ꯃꯉꯥꯜꯗ ꯃꯃꯤꯠ ꯄꯥꯡꯕ ꯉꯝꯗꯔꯦ. ꯃꯃꯤꯠ ꯏꯊꯛ ꯊꯛꯀꯠꯇꯨꯅ ꯃꯈꯨꯠ ꯑꯅꯤꯅ ꯃꯃꯥꯏ ꯈꯨꯝꯗꯨꯅ ꯂꯩꯈ꯭ꯔꯦ. ꯅꯨꯡꯊꯤꯜ ꯑꯃ ꯅꯣꯕꯦꯜ ꯑꯃ ꯑꯅꯤꯗ ꯂꯩꯒꯦ ꯍꯥꯏꯗꯨꯅ ꯒꯥꯔꯤ ꯊꯧꯗꯣꯛꯂꯒ ꯕꯖꯥꯔꯔꯣꯝꯗ ꯍꯥꯏꯒꯠꯂꯛꯏ. ꯄꯣꯂꯣ ꯒ꯭ꯔꯥꯎꯟ ꯃꯅꯤꯡꯒꯤ ꯑꯩꯅ ꯍꯦꯛ ꯆꯪꯕ ꯗꯨꯀꯥꯟꯗꯨꯗ ꯆꯪꯉꯤ. ꯏꯆꯥꯗꯤ ꯎꯗꯕ ꯀꯨꯏꯔꯦꯗ. ꯍꯣꯏ ꯀꯀꯥ, ꯍꯟꯗꯛꯁꯦ ꯈꯔ ꯆꯤꯜꯂꯤ. ꯕꯕꯥꯗꯤ ꯀꯩꯁꯨ ꯇꯧꯗꯦꯀꯣ? ꯄꯄꯥꯗꯣ ꯅꯨꯡ ꯂꯩꯕꯒꯤ ꯑꯣꯄꯔꯦꯁꯟ ꯑꯃ ꯇꯧꯔꯨꯔꯦ. ꯏꯍꯦ, ꯑꯗꯨꯅꯅꯤꯗꯅ ꯎꯈꯤꯗꯕ ꯀꯨꯏꯔꯦ ꯈꯜꯂꯤꯁꯦ. ꯅꯠꯇ꯭ꯔꯗꯤ ꯁꯤꯗ ꯍꯦꯛ ꯆꯪꯂꯛꯄꯅꯤꯅꯦ. ꯀꯩ ꯌꯦꯡꯒꯦ ꯍꯥꯏꯕꯅꯣ ꯅꯪꯕꯣ? ꯁꯤꯗꯅꯤ ꯁꯦꯜꯗꯟꯒꯤ ꯅꯣꯕꯦꯜ ꯑꯔꯩꯕꯈꯩ ꯄꯤꯌꯨ ꯀꯀꯥ. ꯌꯦꯡꯂꯛꯀꯦꯀꯣ. ꯐꯝꯃꯨ ꯆꯤꯌꯔꯗꯨꯗ ꯉꯥꯏꯍꯥꯛ. ꯑꯩ ꯊꯥꯔꯤꯕ ꯆꯤꯌꯔꯗꯨꯗ ꯐꯝꯊꯔꯒ ꯂꯥꯏꯔꯤꯛꯁꯤꯡꯗꯨ ꯀꯣꯌꯦꯡ ꯌꯦꯡꯗꯨꯅ ꯂꯩ. ꯃꯤꯅꯠ 5ꯃꯨꯛ ꯂꯩꯔꯒ ꯅꯣꯕꯦꯜ 5ꯃꯨꯛ ꯄꯨꯊꯣꯔꯛꯏ. ꯃꯃꯤꯡꯁꯤꯡꯗꯨ ꯑꯩ ꯍꯧꯒꯠꯇꯨꯅ ꯃꯊꯪ ꯌꯦꯡꯉꯤ. Morning, Noon and Night, The Sense of Time, The Doomsday Conspiracy, Nothing Lasts Forever, The Other Side of Midnight. ꯑꯩ ꯃꯃꯥꯡꯒꯤ 3ꯗꯣ ꯈꯟꯗꯣꯛꯏ. ꯀꯀꯥ, ꯁꯤꯒꯤ 3ꯁꯤꯗꯤ ꯑꯩꯒꯤ ꯂꯩꯔꯦ. 2ꯁꯤ ꯑꯣꯏꯅ ꯂꯧꯔꯒꯦ. ꯍꯣꯏ, ꯌꯥꯔꯕꯣ? ꯑꯇꯩꯗꯤ? ꯃꯥꯔꯒ꯭ꯔꯦꯠ ꯑꯦꯠꯋꯨꯗꯀꯤꯗꯤ ꯀꯩ ꯂꯩꯒꯦ? ꯃꯥꯒꯤꯗꯤ ꯏꯗꯤꯕꯜ ꯋꯨꯃꯟ ꯂꯩ. ꯑꯗꯨꯗꯤ ꯍꯥꯟꯅ ꯂꯩꯔꯦ. ꯌꯥꯔꯅꯤ, 2ꯁꯤꯗꯪ ꯂꯩꯔꯒꯦ. ꯂꯥꯏꯔꯤꯛ 2ꯗꯨ ꯄꯣꯂꯤꯊꯤꯟ ꯑꯃꯗ ꯍꯥꯞꯆꯤꯜꯂꯒ ꯅꯨꯄꯥꯗꯣ ꯍꯥꯏꯔꯛꯏ. ꯑꯣꯖꯥ ꯂꯨꯈꯣꯏ ꯎꯗꯕꯁꯤ ꯏꯅꯨꯡ ꯅꯨꯡꯉꯥꯏꯇꯦꯅꯦ. ꯃꯥꯗꯤ ꯂꯥꯏꯔꯤꯛ ꯂꯩꯕ ꯉꯥꯛꯁꯨ ꯅꯠꯇꯅ ꯁꯨꯝ ꯐꯝꯂꯒ ꯋꯥꯔꯤ ꯁꯥꯕ ꯑꯣꯟꯊꯣꯛꯅ ꯅꯨꯡꯉꯥꯏꯕꯅꯤꯗ. ꯑꯩ ꯅꯣꯛꯐꯦꯠ ꯇꯧꯏ. ꯍꯣꯏ ꯀꯀꯥ, ꯄꯄꯥꯗꯣ ꯃꯁꯥꯕꯨꯗꯤ ꯈꯔ ꯀꯟꯈꯠꯂꯦ. ꯁꯨꯇꯤ ꯂꯧꯕ ꯃꯇꯝꯁꯨ ꯂꯣꯏꯁꯤꯜꯂꯦ. ꯌꯨꯅꯤꯚꯔꯁꯤꯇꯤ ꯆꯠꯄ ꯍꯧꯔꯛꯂꯅꯤ. ꯁꯤꯗꯁꯨ ꯂꯥꯛꯄ ꯍꯧꯔꯅꯤꯗ. ꯍꯣꯏ, ꯑꯩꯅ ꯍꯪꯂꯛꯑꯦꯅꯈꯔ ꯍꯥꯏꯌꯨꯀꯣ. ꯍꯣꯏ, ꯍꯥꯏꯒꯦ. ꯑꯩ ꯀꯦꯁ ꯃꯦꯃꯣꯗꯨ ꯂꯧꯔꯒ ꯂꯥꯏꯔꯤꯛꯇꯨ ꯄꯥꯏꯔꯒ ꯊꯣꯛꯂꯛꯄꯗ ꯁꯨꯅꯤꯜꯒ ꯔꯣꯅꯤꯇꯥꯒ ꯊꯦꯡꯅꯩ. ꯑꯅꯤꯗꯨ ꯈꯥꯎꯖꯥꯎ ꯑꯃꯃꯝ ꯄꯥꯏꯔꯗꯅ ꯃꯌꯥ ꯏꯍꯤ ꯍꯤꯒꯠꯂꯒ ꯆꯠꯃꯤꯟꯅ ꯂꯩꯔꯝꯃꯤ. ꯑꯩꯁꯨ ꯀꯧꯒꯦ ꯌꯥꯎꯅ ꯊꯑꯣꯏꯒꯤ ꯈꯪꯂꯥꯎ ꯂꯥꯎꯔꯒ ꯀꯧꯏ. ꯔꯣꯅꯤꯇꯥ! ꯑꯩꯒꯤ ꯈꯨꯀꯧꯗꯨꯗ ꯑꯅꯤꯗꯣ ꯆꯞ ꯃꯥꯟꯅꯅ ꯌꯦꯡꯊꯣꯔꯛꯏ. ꯔꯣꯅꯤꯇꯥꯗꯤ ꯑꯩ ꯎꯕꯗ ꯍꯔꯥꯎ ꯆꯦꯟꯁꯤꯜꯂꯛꯏ. ꯁꯨꯅꯤꯜꯁꯨ ꯇꯨꯡ ꯏꯜꯂꯛꯏ. ꯑꯩꯅ ꯍꯪꯉꯤ, ꯀꯥꯏ ꯆꯠꯂꯤꯅꯣ? ꯔꯣꯅꯤꯇꯥ ꯕꯦꯒꯇꯨ ꯊꯥꯡꯒꯠꯂꯒ, ꯁꯣꯄꯤꯡ ꯆꯠꯂꯨꯕꯅꯤ. ꯊꯕꯛꯁꯤꯅ ꯆꯤꯟꯈꯤꯕꯁꯤꯅ ꯎꯅꯕ ꯐꯪꯗ꯭ꯔꯦ. ꯊꯃꯣꯏꯁꯦ ꯃꯔꯤꯜ ꯆꯠꯂꯦꯅ ꯃꯥ ꯁ꯭ꯀꯨꯜ ꯀ꯭ꯂꯥꯁ ꯂꯣꯏꯕꯒ ꯂꯧꯔꯨꯏ. ꯁꯨꯅꯤꯜꯒꯤ ꯋꯥꯗꯨꯗ ꯅꯣꯛꯅꯤꯡꯂꯛꯏ. ꯗꯥ ꯁꯨꯅꯤꯜꯒꯤ ꯋꯥꯇꯥꯁꯤꯗꯤ. ꯆꯨꯝꯗ꯭ꯔꯣ ꯍꯥꯏꯕꯅꯤ. ꯈꯨꯝꯗꯦꯅꯦ ꯃꯁꯤꯁꯨꯀꯣ. ꯔꯣꯅꯤꯇꯥ ꯀꯦꯁꯤꯟꯅꯔꯒ ꯃꯔꯩꯒꯥꯗꯣ ꯀꯣꯜꯂꯗꯨꯅ ꯍꯥꯏꯔꯛꯏ. ꯍꯣꯏ ꯕꯥ, ꯆꯨꯝꯃꯦ ꯕꯥ. ꯀꯩꯅꯣ ꯈꯪꯗꯦ. ꯑꯁ, ꯑꯩꯗ ꯆꯠꯆꯍꯧꯔꯒꯦ. ꯉꯥꯏꯈꯣꯍꯦ ꯅꯪꯃꯁꯨ, ꯍꯦꯛꯇ ꯍꯦꯟꯖꯤꯜꯂꯛꯏ. ꯂꯥꯏꯔꯤꯛ ꯂꯩꯔꯝꯃꯤꯔꯣ ꯂꯨꯁꯤꯟꯗꯥ? ꯍꯣꯏ, ꯁꯨꯝ ꯃꯇꯝ ꯂꯦꯟꯐꯝ ꯈꯪꯗ꯭ꯔꯦꯅ ꯅꯣꯕꯦꯜ 1 2 ꯌꯦꯡꯂꯝꯕꯅꯤ. ꯃꯇꯝ ꯂꯦꯟꯐꯝ ꯋꯥꯔꯗꯤ ꯅꯣꯡꯃ ꯀꯣꯏꯕ ꯆꯠꯁꯤꯔꯣ?
Koibaga chatningdreda hojikanse. Ronita sugatli. As, dada nangsu. Chachiro haibai mahut chachiko hayuba. Mi handak WakhaL yam down chatlibani. Khara puthokpidradi kitang ngairi tamuyagi becha ondauba. Ai Ronita da onseli. Yari he nang masu. Henjinbi master oi tauradana. Yari bema nasakado. Ahing kaya tumdrage vampire male. Sunil phagi tawi. Twilight version tari adude. Uhangang likuding Sunil gi phuri bakarando aidi nok pakhang bada wari. Amuk sumakha tare. Coffee amamam da thakisidana. Da Sunil hoi det makha jathabi horo. Kohna thaklasi. Mi tang na phang batan jani. Lem na manghangano. Matam phanglingai sida chatpa yaba chat horo. Gyaneswari haisini. Nang yai ko. Nangi wado aina like tawi. Ronita noi. Rasidi. Sunil nokfet taw na Ronita da yengi. Wari do prap samjeli. Adudi ay mug chat khrage ko da Sunil. Ronita lehoro. Hoi hoi chatlo. Ay koi chat pay do tanaraga hairagi. Ay hoi hai pay mawungda kok hai fet nomi. Gari do mamay kaklaga ay thogdorak do na yum halakli. Papa si masa khara nungairakpagi nungdang wairam ngahaw yam sangba nattabida walking matek chatli. Aishu papa senabo oina adum yawi. Ngasidi inam thaurani nanganta chak loisinbiramli. Papa ibani nungdang wairamgi mamli taurakpa matangduda walking thoglai. Thangjam lairaktagi lanthokduna main road tuda sum lakpada pukri achauba hendokduna Lenin M hostel paringdo yaurak tauri. Halasira. Nangbu warabo. Aidi wadida. Papa waram lani na haibani. Pare halasi. Papa na aigi lengjumda makut na mathamlay. Machat pada khara waba mali. Magi mawungdu da pakhalay. Ngayhak pathaki sira. Yani da. Sum chathok tabagini. Yam sang na lakpa sunate yokshilasi. Awaba kaung na ba ay wari hawi. Suti da. Kharaga sang na lawo. Isado yam kan khatpa sunate class law bangam gadro. Napa hero likhoy na ba kaidaw ngam loidoino hekta taktharaga loire. Hero sabada singli nauri tatni. Masidi ba. Suti yam sang na law ba si sunungay tene angang singdo syllabus loishin man nang laroy. Thoibis na. Kay hage. Nangbu Rajen gi machanupado amta diwari sauda. As papa. Kaino sum giri. Aina hairakli afabo oibagini ne angawbi nangbo. Ipagi bema. Tasingbadi masiguma wase. Aina haifam thoktabani. Adubu aina tanakanadi laitedo. Aina role pumba lawba tabani ne. Aigi ithau olabani ne mase. Aishu khange haiba. Aigi itaududa papasu wado ama ole. Pare. Ichana nungaitradi ayam hena so hairoida. Wari sana lakpana yumsu yauri. Papadi wabagi masado ngayhak phamduna pothahali. Humang handok laba matungda ipa icha punna chak chaminari. Ai chakhum gi thabak loishillaga kada kakhalakpada Ronita gi message ama leirami. Message ado hangduna yengi. Bye, koiba chatpado. Handak coming Sunday sida taurase. Aigi susuti leba da Sunil su yambung su sangni hai. Aikhoi taret punna picnic am chatlase jadongda. Aidi koiba chatpa haina khibado kaya bhab oisiludabani. Adubu moidi yam serious tana hekta sinjilakli. Purna yaungni hairakpaduda amuk hena sor phungatkre. Namit kharani se kauba tamli ne haidana hotnaraga amuk arembada tahandore maha chandan gi mi singsina. Ronita sisu ai wadi khangwa malaga kaidano maslip chatpam yauri. Ai purna uba khuding loina ba khuding awaba happy haise mana su khanglibani ichil thokna ina tamlibani. Adubu mana tawraklisiga yam chana manjri. Pharasu phatrasu maga igati naraklisi chahi tara hendok pathoklabani. Aduga ai wasu khangbidaba. Ai message hali. Ai yauroida noi dum chatlo. Sono churakano silise nangini. Taningde wathi yam ngangano isaugi bom chaning bro. Phagi nate
ꯑꯩꯈꯣꯏꯅ ꯁꯤꯜꯂꯤꯁꯦ ꯅꯪꯒꯤꯅꯤ, ꯅꯪꯒꯤ ꯅꯨꯡꯉꯥꯏꯅꯕꯅꯤ. ꯏꯕꯦꯝꯃ, ꯌꯥꯗꯕꯒ ꯇꯧꯅꯨ. ꯍꯦꯛ ꯌꯥꯎꯗ꯭ꯔꯕ ꯀꯧꯅꯗ꯭ꯔꯦ ꯅꯪꯒ. ꯙꯞꯀ ꯇꯧꯁꯤꯜꯂꯛꯏ. ꯍꯟꯗꯛ ꯅꯨꯄꯥ ꯑꯐꯕ ꯑꯃ ꯀꯣꯏꯈꯤꯕꯗꯩ ꯄꯋꯥꯔ ꯌꯥꯝ ꯄꯥꯏꯔꯦꯗ ꯃꯤꯁꯤꯡꯁꯦ ꯈꯜꯂꯤ ꯉꯥꯏꯍꯥꯛꯇꯨꯗ. ꯑꯩꯕꯨ ꯌꯥꯎꯕꯗ ꯇꯥꯔꯤꯕꯣ? ꯃꯤ 7 ꯍꯥꯏꯔꯤꯁꯤꯕꯨ ꯀꯅꯥ ꯀꯅꯥꯅꯣꯅꯦ? 3 ꯑꯃꯗꯤ ꯈꯪꯂꯦ, 3 ꯑꯃꯗꯤ ꯑꯩ ꯈꯪꯕ ꯉꯝꯗ꯭ꯔꯦ. ꯑꯩ ꯈꯪꯕ ꯃꯤ ꯑꯣꯏꯖꯥꯠꯂꯥ? ꯌꯧꯍꯟꯅꯤꯡꯗꯕ ꯃꯇꯝꯁꯤꯅ ꯍꯦꯟꯅ ꯊꯨꯅ ꯌꯧꯁꯤꯜꯂꯛꯏ. ꯑꯩꯅ ꯅꯤꯡꯖꯤꯡ ꯃꯥꯡꯖꯤꯡ ꯆꯠꯁꯤꯔꯥ ꯆꯠꯀꯨꯝꯁꯤꯔꯥꯅ ꯈꯜꯂꯤꯕ ꯅꯨꯃꯤꯠꯇꯣ ꯌꯧꯁꯤꯜꯂꯛꯂꯤ. ꯔꯣꯅꯤꯇꯥꯅ ꯁꯟꯗꯦ ꯅꯨꯃꯤꯠꯁꯤ ꯌꯧꯕ ꯐꯥꯎ ꯅꯨꯡꯇꯤꯒꯤ ꯒꯤꯔꯤ ꯇꯛꯏ. ꯑꯩꯅ ꯄꯄꯥꯗ ꯋꯥꯗꯣ ꯍꯥꯏꯔꯨꯕꯗ ꯅꯍꯥꯟꯈꯩꯒ ꯃꯥꯟꯅꯗꯕ ꯑꯃꯒ ꯂꯣꯏꯅꯅ ꯌꯥꯝ ꯍꯔꯥꯎꯅ ꯌꯥꯔꯛꯏ. ꯀꯩꯅꯣ ꯃꯈꯣꯏ ꯃꯌꯥꯝꯅ ꯍꯟꯗꯛ ꯑꯣꯏꯔꯤꯕ ꯃꯑꯣꯡꯁꯦ ꯑꯩ ꯚꯥꯞ ꯇꯥꯗꯦ. ꯑꯌꯨꯛ ꯉꯟꯇꯥ ꯑꯩꯅ ꯕ꯭ꯔꯦꯛꯐꯥꯁ ꯆꯥꯔꯤꯉꯩꯗ ꯔꯣꯅꯤꯇꯥ ꯈꯥꯎꯖꯥꯎ ꯑꯃ ꯄꯨꯗꯨꯅ ꯂꯥꯛꯏ. ꯀꯣꯏꯗꯕꯒꯤ ꯍꯧꯅꯕꯤ ꯆꯥꯛꯈꯨꯝ ꯐꯥꯎꯕ ꯒꯞ ꯍꯦꯛꯇ ꯆꯪꯂꯛꯏ. ꯑꯩꯗꯤ ꯉꯛꯇꯨꯅ ꯍꯥꯏ, ꯑꯦ ꯈꯨꯡꯒꯟꯁꯤꯗꯤ ꯄꯨꯡ 4ꯗꯒꯤ ꯆꯠꯅꯤ ꯍꯥꯏꯕ ꯅꯠꯇ꯭ꯔꯣ? ꯅꯪ ꯀꯦꯕꯤꯒꯦꯅ ꯉꯟꯇꯥ ꯂꯥꯛꯏꯅꯤ. ꯑꯩꯗꯤ ꯀꯩꯗꯧꯕꯩ ꯀꯦꯗꯣꯏꯕ? ꯅꯨꯄꯤꯅꯦ ꯅꯪ, ꯂꯩꯁꯥꯕꯤ, ꯈꯪꯂꯕ? ꯔꯣꯅꯤꯇꯥꯒꯤ ꯃꯑꯣꯡꯗꯨꯗ ꯑꯩ ꯆꯠꯅꯤꯡꯗꯕꯒꯤ ꯕꯤꯠ ꯇꯦꯛꯄꯗꯣ ꯈꯪꯍꯦꯟ ꯍꯦꯟꯖꯤꯜꯂꯛꯏ. ꯅꯣꯏ ꯑꯗꯨꯝ ꯆꯠꯂꯁꯨ ꯌꯥꯕꯁꯤꯗ ꯑꯩ ꯑꯃꯨꯛ ꯀꯣꯏꯍꯧ ꯍꯧꯔꯤꯁꯦ ꯊꯧ ꯌꯥꯝ ꯂꯩꯇꯦꯀꯣ. ꯍꯩꯃꯥ, ꯅꯪꯒꯤꯅꯦꯅ ꯁꯤꯜꯂꯒ ꯅꯪ ꯌꯥꯎꯗ꯭ꯔꯗꯤ ꯀꯃꯥꯏ ꯇꯧꯗꯣꯏꯕ? ꯆꯥ ꯑꯃ ꯑꯗꯨꯝ ꯍꯩꯔꯛꯑꯣ, ꯑꯩ ꯀꯩꯝ ꯆꯥꯔꯛꯇ꯭ꯔꯤ. ꯑꯩ ꯍꯧꯒꯠꯇꯨꯅ ꯔꯣꯅꯤꯇꯥꯒꯤ ꯆꯥ ꯀꯞ ꯑꯃ ꯍꯩꯔꯒ ꯄꯤꯁꯤꯜꯂꯤ. ꯃꯥꯅ ꯍꯥꯏ, ꯅꯪꯅ ꯋꯥꯈꯜ ꯂꯥꯏꯃꯟ ꯑꯣꯏꯔꯒ ꯂꯩꯔꯤꯗꯣ ꯀꯥꯎꯅꯕꯅꯤ. ꯀꯣꯏꯆꯦꯟ ꯆꯦꯜꯂꯒ ꯂꯣꯠꯄꯅ ꯀꯩꯁꯨ ꯀꯥꯟꯅꯔꯣꯏ. ꯑꯗꯨꯏ ꯁꯔꯨꯛ ꯋꯥꯈꯜꯗꯣ ꯐ꯭ꯔꯤ ꯑꯣꯏꯊꯣꯛꯑꯣ, ꯀꯩꯁꯨ ꯅꯠꯇꯦꯅ ꯈꯟꯗꯣꯛꯄ ꯇꯝꯁꯤ ꯍꯥꯏꯕ. ꯇꯝꯂꯤꯅꯤ ꯀꯩꯅꯣ ꯑꯩꯁꯨ. ꯅꯪ ꯈꯨꯇꯝꯗꯣ ꯌꯥꯗꯦ, ꯃꯑꯣꯡ ꯆꯥꯗꯦ ꯍꯥꯏꯕ. ꯍꯣꯏ ꯌꯦꯡꯕ ꯍꯥꯏꯗꯨꯅꯤ. ꯍꯟꯗꯛ ꯃꯔꯛꯁꯤ ꯑꯩ ꯃꯍꯧꯁꯥꯒ ꯃꯥꯟꯅꯗ꯭ꯔꯤ. ꯋꯥ ꯉꯥꯡꯕꯗꯁꯨ ꯇꯧꯊꯣꯔꯛꯄ ꯊꯕꯛꯇꯁꯨ ꯑꯩ ꯌꯥꯝꯅ ꯇꯞꯊꯈ꯭ꯔꯦ. ꯏꯁꯥ ꯏꯊꯟꯇ ꯃꯪꯂꯒ ꯇꯨꯃꯤꯟ ꯂꯩꯖꯕꯗꯁꯨ ꯌꯥꯝ ꯅꯨꯡꯉꯥꯏꯕ ꯃꯊꯦꯜ ꯑꯃ ꯑꯣꯏꯔꯛꯂꯤꯕꯅꯤ. ꯏꯕꯥꯅꯤ ꯄꯨꯟꯅ ꯆꯥ ꯊꯛꯄꯗꯣ ꯂꯣꯏꯁꯤꯟꯃꯤꯟꯅꯔꯦ. ꯏꯅꯝ ꯊꯧꯔꯥꯅꯤꯁꯨ ꯂꯥꯛꯇꯨꯅ ꯆꯥꯛ ꯊꯣꯡꯕ ꯍꯧꯒꯠꯂꯦ. ꯄꯄꯥꯒꯤ ꯈꯛ ꯊꯣꯡꯕꯅꯤꯅ ꯏꯟꯁꯥꯡ ꯁꯦꯝꯅꯤꯡꯉꯥꯏ ꯀꯔꯤꯁꯨ ꯂꯩꯇ꯭ꯔꯦ ꯍꯥꯏꯕ ꯌꯥꯔꯦ. ꯔꯣꯅꯤꯇꯥꯒꯤ ꯆꯀ꯭ꯔꯤꯗ ꯉꯟꯇꯥ ꯏꯔꯨ ꯂꯨꯊꯣꯛꯂꯒ ꯏꯕꯥꯅꯤ ꯂꯣꯏꯁꯤꯟꯕ ꯍꯧꯔꯦ. ꯗ꯭ꯔꯦꯁꯤꯡ ꯇꯦꯕꯜ ꯃꯃꯥꯡꯗꯨꯗ ꯐꯝꯅ ꯁꯝ ꯀꯪꯍꯜꯂꯤꯉꯩ ꯔꯣꯅꯤꯇꯥꯗꯣ ꯑꯩꯒꯤ ꯎꯄꯨꯗꯨꯗ ꯀꯣꯌꯣꯠ ꯑꯣꯠꯂꯦ. ꯉꯥꯏꯍꯥꯛ ꯂꯩꯔꯒ ꯑꯃꯃꯨꯛ ꯆꯤꯡꯊꯣꯔꯛꯏ. ꯑꯩꯒꯤ ꯁꯦꯠꯅꯕ ꯆꯥꯅꯕ ꯗ꯭ꯔꯦꯁ ꯈꯟꯕꯤꯔꯤꯅꯤ. ꯌꯥꯔꯦꯗ, ꯑꯃ ꯀꯣꯛ ꯁꯦꯠꯂ ꯂꯣꯏꯔꯁꯤꯗ ꯀꯩꯅꯣ ꯅꯪꯅ ꯈꯜꯂꯤꯗꯨꯕꯣ? ꯄꯦꯝꯇꯣꯝꯕꯤ, ꯅꯪꯒꯤ ꯆꯥꯅꯗꯧꯕ ꯅꯨꯡꯉꯥꯏꯗꯧꯕ ꯈꯟꯕꯤꯕꯩ ꯋꯥꯅꯤ. ꯁꯦ, ꯕꯦꯒꯤ ꯖꯤꯟꯁꯤꯃ ꯁꯦꯠꯂꯣ, ꯑꯗꯨꯒ ꯁꯤꯒꯤ ꯋꯥꯏꯠ ꯇꯤ ꯁꯥꯔꯠꯁꯦ ꯇꯛ-ꯏꯟ ꯇꯧꯔꯒ ꯂꯤꯠꯂꯛꯑꯣ. ꯑꯗꯨ ꯁꯦꯠꯂꯗꯤ ꯑꯩ ꯚꯤꯛꯇꯣꯔꯤꯌꯥ ꯁꯤꯀ꯭ꯔꯦꯠꯀꯤ ꯃꯣꯗꯦꯜ ꯃꯥꯟꯅꯤ ꯍꯥꯏꯔꯤꯔꯣ? ꯋꯥꯊꯤ ꯉꯥꯡ ꯂꯩꯔꯦ, ꯁꯦꯠꯂꯨꯁꯦ. ꯎꯄꯥꯏ ꯂꯩꯇꯦ, ꯔꯣꯅꯤꯇꯥꯅ ꯈꯜꯂꯤꯕ ꯗ꯭ꯔꯦꯁꯇꯣ ꯁꯦꯠꯆꯤꯜꯂꯤ. ꯃꯥꯅ ꯈꯟꯕꯤꯔꯤꯕꯁꯤꯕꯨꯗꯤ ꯑꯩꯉꯣꯟꯗꯗꯤ ꯌꯥꯝ ꯀꯝꯐꯣꯔꯇꯦꯕꯜ ꯑꯣꯏꯔꯦ. ꯁ꯭ꯅꯤꯀꯔ ꯋꯥꯏꯠꯇꯨꯃ ꯇꯣꯡꯁꯤꯜꯂꯤ. ꯃꯥꯏ ꯃꯇꯦꯛꯁꯤ ꯔꯣꯅꯤꯇꯥꯒꯤ ꯈꯥꯎꯗꯨꯗ ꯄꯨꯔꯛꯂꯤꯕ ꯅꯨꯄꯤꯒꯤ ꯈꯨꯠꯂꯥꯏ ꯃꯌꯥꯝꯗꯣ ꯄꯨꯊꯣꯛꯇꯨꯅ ꯏꯟꯕꯋꯣ ꯀꯥꯎꯕꯋꯣ ꯃꯥꯅ ꯉꯝꯖꯕꯤ ꯃꯑꯣꯡꯗ ꯁꯦꯝꯈ꯭ꯔꯦ. ꯂꯣꯏꯁꯤꯜꯂꯛꯄꯗ ꯑꯩ ꯏꯁꯥ ꯃꯤꯡꯁꯦꯜꯗ ꯌꯦꯡꯖꯕꯗꯨꯗ ꯈꯪꯄ꯭ꯔꯦꯛ ꯈꯪꯉꯤ. ꯔꯣꯅꯤꯇꯥ, ꯆꯤꯟꯁꯦ ꯈꯔ ꯇꯩꯊꯣꯛꯑꯣ. ꯀꯩꯅꯣ ꯄꯤꯡꯀ ꯁꯪꯂꯤꯁꯤꯕꯨ ꯑꯣꯔꯦ ꯍꯦꯛ ꯎꯕꯗ. ꯁꯣꯅꯣꯗꯣ ꯆꯨꯔꯛꯀꯅꯨꯀꯣ, ꯍꯦꯛ ꯇꯩꯊꯣꯛꯄꯗ ꯑꯩꯅ ꯀꯩꯗꯧꯒꯦ ꯌꯦꯡꯉꯨ. ꯏꯃꯥ ꯄꯣꯛꯇꯩ ꯁꯪꯖꯗ꯭ꯔꯤ ꯄꯤꯡꯁꯦ, ꯃꯥꯏꯁꯤꯗ ꯑꯇꯔ ꯒꯨꯂꯥꯞ ꯊꯦꯠꯄ ꯃꯥꯜꯂꯦ ꯍꯥꯏꯕꯅꯤ ꯅꯪꯕꯣ. ꯀꯣꯔꯤꯌꯥꯒꯤ ꯑꯉꯥꯡ ꯄꯦꯠ ꯂꯥꯎꯕ ꯃꯥꯜꯂꯤꯗꯨꯕꯨ ꯌꯥꯝ ꯁꯦꯔꯥꯟ ꯇꯨꯔꯥꯟ ꯉꯥꯡꯂꯛꯀꯅꯨ, ꯇꯥꯅꯤꯡꯗꯦꯀꯣ. ꯑꯩ ꯔꯣꯅꯤꯇꯥꯗ ꯐꯩꯅ ꯌꯦꯡꯂꯝꯂꯒ ꯎꯄꯨꯗꯒꯤ ꯂꯧꯊꯣꯛꯂꯤꯕ ꯐꯤ ꯃꯌꯥꯝꯗꯣ ꯊꯨꯞꯆꯤꯜꯂꯒ ꯍꯥꯞꯆꯤꯜꯂꯤ. ꯐꯖꯕꯗꯤ ꯌꯥꯝꯅ ꯐꯖꯔꯕꯅꯤ ꯔꯣꯅꯤꯇꯥꯅ ꯁꯦꯝꯕꯤꯔꯤꯁꯦ. ꯈꯪꯐ ꯐꯖꯊꯣꯛꯄꯁꯤꯁꯨ ꯍꯩꯅꯗꯦ ꯄꯥꯝꯖꯗꯦ ꯍꯥꯏꯗꯨꯅꯤ ꯑꯩꯅ ꯇꯧꯔꯤꯁꯦ. ꯅꯨꯄꯤꯅ ꯀꯦꯕꯁꯤ ꯄ꯭ꯔꯤꯊꯤꯕꯤꯁꯤ ꯔꯥꯎꯟ 2-3ꯔꯛ ꯆꯦꯜꯂꯨꯔꯐꯥꯎ ꯂꯣꯏꯔꯝꯗꯦ ꯍꯥꯏꯗꯣ ꯆꯨꯝ ꯆꯥꯠꯅꯤ. ꯄꯨꯡ 8 ꯇꯥꯗ꯭ꯔꯤꯉꯩꯗꯩ ꯍꯧꯔꯛꯄꯗꯨꯅ 9 ꯇꯥꯁꯤꯜꯂꯛꯂꯦ. ꯑꯩꯁꯨ ꯔꯣꯅꯤꯇꯥꯁꯨ ꯃꯤꯡꯁꯦꯜ ꯃꯃꯥꯡꯗ ꯂꯦꯞꯂꯤ. ꯆꯦꯞꯂꯒ ꯑꯃꯨꯛ ꯌꯦꯡ, ꯄꯩꯔꯒ ꯑꯃꯨꯛ ꯌꯦꯡ, ꯁꯝꯗꯣ ꯅꯥꯀꯜ ꯑꯃꯗ ꯄꯨꯂꯞ ꯑꯃꯨꯛ ꯊꯥꯗ, ꯃꯆꯤ ꯑꯃꯨꯛ ꯊꯥꯗ, ꯂꯣꯏꯕ ꯅꯥꯏꯗꯦ. ꯃꯈꯥꯗꯒꯤ ꯄꯄꯥꯅ ꯀꯧꯔꯛꯏ. ꯂꯣꯏꯗ꯭ꯔꯤꯕ꯭ꯔꯣꯅꯦꯍꯦ ꯅꯣꯏꯕꯣ? ꯃꯤꯗꯤ ꯌꯧꯔꯛꯂꯦꯅꯦ. ꯄꯄꯥꯒꯤ ꯋꯥꯗꯨ ꯇꯥꯕꯗ ꯔꯣꯅꯤꯇꯥ ꯏꯕꯥꯅꯤ ꯊꯨꯅ ꯄ꯭ꯔꯞ ꯂꯣꯏꯁꯤꯜꯂꯤ. ꯔꯣꯅꯤꯇꯥ ꯍꯥꯟꯅ ꯀꯨꯝꯈ꯭ꯔꯦ. ꯑꯩꯅ ꯀꯣꯟꯅ ꯁꯥꯏꯠ ꯕꯦꯛ ꯃꯆꯥꯗꯨ ꯌꯥꯟꯁꯤꯜꯂꯒ ꯐꯣꯟꯗꯨ ꯈꯨꯠꯅ ꯄꯥꯏꯅ ꯀꯨꯝꯊꯔꯛꯏ. ꯃꯈꯥꯗ ꯄꯨꯔꯅ ꯂꯦꯞꯇꯨꯅ ꯂꯩꯔꯝꯃꯤ. ꯑꯩ ꯍꯨꯜꯂꯤꯕ ꯃꯤꯍꯨꯜꯗꯣ ꯆꯧꯀꯥꯟ ꯀꯥꯜꯂꯒ ꯍꯨꯜꯂꯕ꯭ꯔꯥ ꯀꯩꯅꯣꯝ ꯇꯧꯔꯦ. ꯃꯁꯥ ꯅꯥꯜꯂꯤꯉꯩ ꯃꯊꯛꯇꯨꯗ ꯉꯁꯤꯗꯤ
Langtrik hek langi rasi tombado. Chandan cream ga coffee color ga pink na strip chatpa formal shirt ama lili. Aduga dark gray gi khongraw ama sel. Puritu khudang animak thekatu na takhat. Ay ubada nokfet tawre. Papa na hai. Irian jana gari do thawkoi bungo. Hoy baba. Chatluro nganta hek halo. Nganna chatlaga nganna hanjalo. Matam phatte. Ay papada manam namhallaga punna thoglagi.